ꯑꯍꯥꯟꯕꯃꯛꯇꯗ ꯃꯌꯥꯝꯗ ꯀꯔꯤꯒꯨꯝꯕ ꯈꯔꯇꯪ ꯈꯪꯍꯟꯖꯒꯦ ꯑꯩꯈꯣꯏꯅ ꯀꯥꯡ ꯆꯤꯡꯉꯤꯁꯦ ꯑꯌꯥꯕ ꯑꯃꯒꯤ ꯃꯈꯥꯗ ꯃꯤ ꯌꯥꯝꯅ ꯇꯤꯟꯗꯕ ꯍꯥꯏꯔꯒ ꯀꯥꯡ ꯆꯤꯡꯖꯕꯅꯤ ꯑꯗꯣ ꯃꯌꯥꯝꯅ ꯃꯈꯥꯗ ꯐꯠꯇꯕ ꯀꯣꯃꯦꯟ ꯑꯃꯠꯇ ꯄꯤꯕꯤꯔꯛꯀꯅꯨ ꯑꯩꯈꯣꯏ ꯈꯨꯟ ꯃꯁꯦꯟꯇꯅꯤ ꯑꯇꯣꯞꯄ ꯑꯥꯎꯠꯀꯤ ꯑꯣꯏꯕ ꯃꯤ ꯑꯃꯠꯇ ꯌꯥꯎꯍꯟꯗꯦ ꯑꯩꯈꯣꯏ ꯍꯧꯖꯤꯛ ꯂꯣꯏꯁꯟꯅ ꯂꯣꯏꯅ ꯐꯣꯇꯣ ꯀꯟꯅ ꯅꯝꯅꯔꯤ ꯖꯥꯔꯦ ꯑꯗꯣ ꯑꯩ ꯂꯥꯏꯒꯤ ꯄꯣꯠꯆꯩꯉꯩꯁꯦ ꯌꯦꯡꯍꯜꯂꯨꯒꯦ ꯑꯝꯇ ꯁꯤꯗ ꯂꯩꯔꯦ ꯑꯩꯈꯣꯏꯒꯤ ꯍꯩꯔꯨꯛꯁꯦ ꯁꯤꯁꯦ ꯍꯣꯔꯦꯟ ꯁꯤ ꯃꯄꯨꯝ ꯑꯣꯏꯅ ꯀꯠꯂꯦꯕꯀꯣ ꯁꯤ ꯍꯩꯔꯨꯛꯁꯦ ꯀꯠꯂꯅꯤ ꯑꯗꯨ ꯁꯦ ꯂꯩ ꯁꯤꯗ ꯇꯈꯤꯅꯥ ꯀꯔꯤ ꯀꯔꯥꯁꯤꯒ ꯂꯣꯏ ꯂꯩꯔꯦ ꯑꯗꯣ ꯑꯩꯈꯣꯏ ꯍꯧꯖꯤꯛ ꯀꯩꯅꯣ ꯂꯥꯛꯇꯣꯔꯦ ꯀꯥꯡ ꯆꯤꯡꯕ ꯂꯥꯛꯇꯣꯔꯦ ꯑꯗꯨꯗꯒꯤ ꯑꯩꯈꯣꯏ ꯍꯩꯔꯨꯛ ꯄꯨꯊꯣꯛꯑꯒ ꯆꯠꯂꯕꯅꯤ ꯆꯠꯂꯦ ꯂꯥꯛꯑꯣ ꯑꯥꯗ ꯐꯔꯦ ꯐꯔꯦ ꯍꯧꯖꯤꯛ ꯁꯟꯗꯥ ꯇꯥꯔꯦ ꯑꯗꯨꯗꯨꯅ ꯑꯩꯈꯣꯏ ꯑꯩ ꯍꯩꯔꯨꯛꯁꯤꯒ ꯂꯩꯔꯦ ꯍꯧꯖꯤꯛ ꯊꯣꯡꯒꯥꯟꯗ ꯊꯣꯛꯂꯛꯏꯅꯤ ꯉꯥꯏꯍꯥꯛꯇꯪ ꯂꯩꯔꯒꯗꯤ ꯍꯧꯖꯤꯛ ꯂꯥꯛꯑꯅꯦꯕꯀꯣ ꯀꯩꯅꯣ ꯁꯤꯗ ꯂꯩꯔꯦ ꯍꯧꯖꯤꯛ ꯊꯣꯡꯒꯥꯟꯗ ꯂꯥꯛꯄ ꯉꯥꯏꯔꯤꯅꯤ ꯄꯣꯠ ꯆꯩꯁꯤꯒ ꯊꯝꯃꯦ ꯃꯤ ꯃꯌꯥꯝ ꯑꯃ ꯂꯩ ꯂꯥꯛꯑꯅꯤ ꯉꯥꯛꯇꯪ ꯂꯩ ꯁꯦ ꯚꯤꯗꯤꯑꯣꯗ ꯌꯥꯎꯍꯜꯂꯒꯦ ꯂꯪꯕ ꯑꯃ ꯌꯥꯎꯏ ꯕꯦꯕꯤ ꯑꯩꯈꯣꯏ ꯀꯥꯡ ꯂꯥꯛꯃꯟꯗꯕꯗꯒꯤ ꯑꯩꯈꯣꯏ ꯍꯧꯖꯤꯛ ꯕꯥꯃꯣꯟꯗ ꯍꯩꯔꯨꯛ ꯄꯨꯔꯒ ꯆꯠꯂꯅꯤ ꯁꯟꯗꯥ ꯇꯥꯔꯤ ꯃꯝꯁꯜꯂꯛꯑꯦꯕꯀꯣ ꯑꯗꯨꯗꯨꯒꯤ ꯁꯤꯗ ꯂꯩꯔꯦ ꯀꯥꯡꯁꯦ ꯑꯣꯏꯃꯥ ꯎꯗ꯭ꯔꯦ ꯂꯥꯞꯃꯟꯗꯅ ꯈꯨꯆꯠꯁꯤꯗꯤ ꯂꯧꯁꯟꯅꯗꯣꯔꯦ cái ad đây dây được gì Flash kapadi khaba si ka se pai ro ni ai wo dre ne lai pusan gre ai ne puge oh lai pusan gre cái này Oh no! Nupi macagi, mana ini nupi macagi? Amo boleh amo. Hah? Kenapa? Api apa yang tinggi tu ni? Kamu yang ni orang lau dia. Aku dah payah deh. Bersih. Aku dah bersih. Nama dia payah dah ni. Itu, di sini punya cok, caw. Ini meninggal party. Meninggal mama party itu. Nada jadi ni. Ay, yang mau ketang jauh bi ah, mah, jare jare. Itu cakap lo, pada cakap lo. Gambar cik keren. Hao bra. Hai lúc jam hao bro.
손다 땡거 비엄마 Nembo. Nangi di bang bo. Ai bang ya. Mau sa? Wali. Nangi pingi ni. La se pingi je. Telepon. Berapa tanggal lagi karena macam apa dah musik ini. Ai hojik yumda laya ado kangi khechri yamna hawgre ngasi ado hojik kitawni firon hongdoni dularaga tummani aduni ngasi ki vlog siga mayamna yengbada nungai biragadi like tobiro share tobiro subscribe tobiro and bye bye.